ꯑꯁꯨꯝꯅ ꯅꯨꯃꯤꯠ ꯅꯤꯅꯤ ꯍꯨꯝꯅꯤꯗꯤ ꯍꯧꯖꯤꯟꯈ꯭ꯔꯦ꯫ ꯅꯤꯡꯊꯤꯕꯤꯁꯨ ꯀꯣꯂꯦꯖ ꯀꯥꯕ ꯍꯧꯔꯕꯅꯤ꯫ ꯅꯨꯃꯤꯠꯇꯨ ꯅꯤꯡꯊꯤꯕꯤ ꯀ꯭ꯂꯥꯁ ꯂꯣꯏꯔꯗꯨꯅ ꯃꯈꯣꯡꯗꯨ ꯇꯞꯂꯤ ꯇꯞꯂꯤ ꯊꯥꯡꯂꯗꯨꯅ ꯂꯝꯕꯤꯒꯤ ꯐꯨꯠꯄꯥꯠꯇ ꯇꯥꯔꯤꯕ ꯅꯨꯡꯗꯨ ꯁꯨꯝ ꯀꯥꯎꯗꯨꯅ ꯆꯠꯂꯤ, ꯃꯃꯥꯟꯅꯕꯤꯁꯤꯡꯗꯨꯒ ꯂꯣꯏꯅꯅ꯫ ꯈꯨꯁꯤꯅ, "ꯀꯩꯅꯣ ꯏꯕꯦꯝꯃ, ꯈꯣꯡꯎꯞꯇꯣ ꯇꯨꯝꯂꯅꯤ, ꯌꯥꯔꯔꯣꯏꯌꯦ꯫" "ꯅꯊꯧ ꯅꯠꯇꯦ, ꯅꯪꯅ ꯂꯩꯕꯤꯕ ꯅꯠꯇꯤꯌꯦ꯫" "ꯑꯦ, ꯖꯥꯠ ꯑꯃꯅꯤꯅ ꯅꯪꯗꯤ꯫ ꯀꯜꯄꯅꯥ, ꯅꯪꯁꯨ ꯋꯥ ꯈꯔ ꯍꯥꯏꯌꯨꯗꯅ꯫ ꯇꯨꯃꯤꯟꯅ ꯁꯨꯝ ꯆꯠꯂꯤꯗꯣ ꯀꯩꯗꯧꯕꯒꯤꯅꯣ?" ꯀꯜꯄꯅꯥ ꯅꯣꯛꯐꯦꯠ ꯇꯧꯅ, "ꯏꯁ, ꯑꯩꯕꯨ ꯀꯩ ꯍꯥꯏꯌꯣ ꯍꯥꯏꯅꯣ? ꯍꯥꯏꯅꯤꯡꯉꯥꯏꯒ ꯑꯃꯠꯇ ꯂꯩꯖꯗꯦꯗ꯫" "ꯌꯥꯝ ꯇꯨꯀꯠꯆꯩꯅ ꯅꯪꯗꯤ꯫" ꯀꯜꯄꯅꯥ ꯃꯈꯨꯠꯀꯗꯨ ꯇꯧꯔꯒ, "ꯈꯨꯁꯤ ꯏꯕꯦꯝꯃ, ꯅꯪ ꯇꯨꯃꯤꯟꯅ ꯂꯩꯌꯨꯀꯣ꯫ ꯂꯩꯁꯥꯕꯤꯒ ꯀꯕꯛ ꯀꯕꯛ ꯐꯥꯔꯛꯄꯒꯤ ꯑꯩꯁꯦ ꯅꯨꯄꯥꯒ ꯌꯥꯝ ꯀꯣꯏꯅꯤꯡꯂꯤꯕꯅꯤ꯫ ꯑꯗꯨꯅ ꯑꯩꯉꯣꯟꯗ ꯌꯥꯝ ꯍꯧꯔꯛꯀꯅꯨꯀꯣ꯫" ꯈꯨꯁꯤ ꯃꯃꯤꯠꯇꯨ ꯈꯪꯂꯥꯎ ꯂꯥꯎꯊꯣꯛꯂꯒ, "ꯑꯔꯦ ꯍꯔꯦ, ꯅꯪꯗꯤ ꯅꯍꯥꯟꯈꯩ ꯅꯨꯄꯥꯒ ꯀꯣꯏꯅꯤꯡꯗꯅ ꯂꯩꯔꯤꯕꯅꯤꯅꯦ꯫ ꯑꯗꯨꯒ ꯍꯥꯏꯔꯛꯄ ꯃꯌꯥꯝꯗꯨꯅ ꯑꯃꯠꯇ ꯍꯦꯛ ꯌꯥꯗꯈꯥꯏ꯫" "ꯇꯜꯂꯤ ꯏꯕꯦꯝꯃ, ꯃꯁꯛꯇꯣ ꯆꯨꯝ ꯃꯥꯟꯕ ꯈꯔ, ꯈꯪꯇꯦꯛ ꯇꯦꯛꯄ ꯈꯔ ꯍꯩꯅꯗꯤꯌꯦ꯫" "ꯑꯣ, ꯅꯪꯅ ꯄꯥꯝꯂꯤꯕ ꯅꯨꯄꯥꯁꯤꯅ ꯀꯔꯝꯕ?" ꯀꯜꯄꯅꯥ ꯍꯥꯏꯔꯞꯀ ꯈꯟꯕ ꯁꯥꯔꯒ, "ꯃꯤꯗꯣ ꯈꯔ ꯋꯥꯡꯕ ꯑꯣꯏꯒꯗꯕ, ꯍꯦꯛ ꯌꯦꯡꯕꯗ ꯅꯨꯄꯥ ꯃꯥꯟꯕ, ꯍꯌꯦꯡꯋꯥꯏ ꯑꯩꯒꯤꯒ ꯂꯤꯄꯤꯕ ꯉꯝꯗꯧꯕ, ꯌꯥꯝꯗ꯭ꯔꯕꯗ ꯑꯩꯉꯣꯟꯗꯒꯤ ꯆꯍꯤ 5-6ꯇꯤ ꯍꯟꯕ ꯑꯣꯏꯒꯗꯧꯕꯅꯤ꯫" "ꯑꯣ, ꯑꯗꯨꯗꯤ ꯐꯤꯠ ꯀꯌꯥꯝꯅꯅꯣ ꯑꯗꯨꯃꯒ ꯍꯥꯏꯌꯨꯗꯅ꯫" "ꯑꯗꯨꯗꯤ 5.8ꯂꯥ 9ꯂꯥ ꯌꯥꯔꯦ, ꯍꯥꯏꯗꯤ ꯂꯨꯍꯣꯡꯕꯗ ꯐꯩꯖꯣꯝ ꯁꯦꯠꯄꯗ ꯑꯗꯨꯝ ꯐꯖꯔꯅꯤꯕ꯫" "ꯑꯗꯨꯗꯤ ꯍꯌꯦꯡ ꯄꯦꯄꯔꯗ ꯍꯥꯞꯄꯁꯦ, ꯅꯪꯅ ꯄꯥꯝꯕ ꯅꯨꯄꯥꯗꯥꯗꯣ ꯐꯪꯅꯕ꯫" ꯃꯃꯥꯟꯅꯕꯤ ꯑꯅꯤꯒꯤ ꯋꯥꯔꯤꯗꯨꯗ ꯅꯤꯡꯊꯤꯕꯤ ꯅꯣꯛꯃꯤ ꯅꯣꯛꯃꯤ ꯇꯧꯗꯨꯅ ꯑꯁꯨꯝ ꯇꯥꯔꯤ꯫ ꯑꯗꯨꯕꯨ ꯃꯔꯛ ꯊꯠꯂꯨꯕꯗꯤ ꯇꯧꯔꯨꯗꯦ꯫ ꯇꯟꯖꯥꯗꯨꯗ ꯒꯥꯔꯤ ꯑꯃ ꯁꯠ ꯊꯧꯔꯛꯇꯨꯅ ꯃꯈꯣꯏꯅ ꯆꯠꯂꯤꯕ ꯑꯗꯥꯏꯗ ꯈꯥꯝꯂꯛꯄꯗꯨꯗ ꯃꯈꯣꯏ ꯑꯍꯨꯝꯗꯨ ꯄꯨꯂꯞ ꯂꯦꯞꯄꯤ꯫ "ꯀꯅꯥꯅꯣ ꯁꯤꯅ? ꯅꯥꯞ ꯑꯃ ꯏꯆꯥ ꯆꯥꯗꯅ ꯈꯥꯝꯃꯛꯏꯁꯤꯅ?" ꯒꯥꯔꯤꯗꯨ ꯍꯦꯛ ꯈꯥꯝꯈꯤꯕꯒ ꯒꯥꯔꯤꯒꯤ ꯊꯣꯡꯗꯨ ꯁꯠ ꯍꯥꯡꯗꯨꯅ ꯅꯨꯄꯥ ꯑꯃꯈꯛ ꯀꯨꯝꯊꯔꯛꯂꯝꯃꯤ꯫ ꯋꯥꯡ ꯆꯥꯎꯕ, ꯍꯦꯛ ꯎꯕꯗ ꯃꯤꯕꯨ ꯍꯨꯝꯗꯨꯅ ꯄꯨꯕ ꯉꯝꯕ, ꯌꯦꯡꯂꯔꯣꯏ ꯈꯜꯂꯁꯨ ꯌꯦꯡꯅꯤꯡꯍꯟꯕ, ꯀꯗꯥꯏꯗꯅꯣ ꯍꯥꯏꯕ ꯃꯐꯝꯗꯤ ꯈꯪꯗꯕ ꯅꯨꯡꯁꯤꯕ ꯑꯃ ꯌꯥꯎꯕ ꯅꯨꯄꯥ ꯑꯃ ꯀꯨꯝꯊꯔꯛꯇꯨꯅ ꯅꯣꯛꯃꯤ ꯅꯣꯛꯃꯤ ꯇꯧꯗꯨꯅ ꯍꯪꯂꯛꯂꯝꯃꯤ, "ꯀ꯭ꯂꯥꯁ ꯂꯣꯏꯔꯕ ꯅꯣꯏꯕꯣ?" ꯂꯣꯏꯔꯦ꯫" ꯀꯜꯄꯅꯥꯗꯤ ꯋꯥꯍꯩ ꯑꯃꯠꯇ ꯍꯥꯏꯗꯦ, ꯇꯨꯃꯤꯟꯅ ꯑꯁꯨꯝ ꯅꯨꯄꯥꯗꯨꯗ ꯌꯦꯡꯉꯒ ꯂꯩ꯫ ꯅꯤꯜꯂ ꯇꯞꯅ, "ꯅꯃꯥꯟꯅꯕꯤꯔꯣ ꯃꯣꯏꯗꯤ?" ꯅꯤꯡꯊꯤꯕꯤꯅ, "ꯃꯥꯅꯤ꯫ ꯃꯥꯒꯤ ꯃꯤꯡꯅ ꯈꯨꯁꯤ, ꯑꯗꯨꯒ ꯑꯃꯁꯤꯅ ꯀꯜꯄꯅꯥ ꯀꯧꯕꯅꯦ꯫" ꯅꯤꯜꯂ ꯒ꯭ꯌꯥꯟ ꯇꯥꯔꯦ, ꯈꯪꯂꯦ ꯍꯥꯏꯕꯒꯨꯝ ꯃꯉꯛꯇꯨ ꯐꯠ ꯐꯠ ꯅꯣꯝꯃꯤ꯫ ꯑꯗꯨꯒ ꯑꯃꯨꯛꯁꯨ ꯑꯆꯝꯕ ꯃꯤꯅꯣꯛ ꯑꯃ ꯅꯣꯛꯂꯒ, "ꯂꯥꯎ, ꯑꯩ ꯊꯤꯜꯂꯝꯂꯒꯦ꯫" ꯅꯤꯡꯊꯤꯕꯤ ꯁꯨꯛꯂꯞ ꯇꯧꯅ, "ꯌꯥꯔꯅꯤ ꯏꯌꯥꯝꯕꯨꯡ, ꯏꯃꯥꯟꯅꯕꯤ ꯌꯥꯎꯏ꯫" ꯑꯅꯤꯗꯨ ꯅꯤꯡꯊꯤꯕꯤꯗ ꯁꯨꯒꯠꯂꯒ ꯌꯦꯡꯂꯛꯂꯝꯃꯤ꯫ ꯅꯤꯜꯂ ꯑꯅꯤꯗꯨꯗ ꯍꯥꯏꯐꯦꯠ ꯌꯦꯡꯂꯒ, "ꯅꯃꯥꯟꯅꯕꯤ ꯑꯅꯤꯁꯤꯁꯨ ꯌꯥꯎꯅ ꯊꯤꯜꯂꯗꯤ ꯌꯥꯔꯕ ꯅꯠꯇ꯭ꯔꯣ?" "ꯏꯌꯥꯝꯕꯨꯡ꯫" "ꯍꯥꯎ, ꯂꯥꯛꯑꯣ ꯊꯤꯜꯂꯝꯂꯒꯦ꯫" ꯈꯨꯁꯤ ꯃꯌꯥ ꯏꯍꯤ ꯍꯤꯒꯠꯂꯒ ꯅꯤꯜꯂꯗ ꯑꯣꯟꯁꯤꯟꯗꯨꯅ, "ꯑꯩꯈꯣꯏꯁꯨ ꯌꯥꯝꯕꯨꯡ ꯑꯗꯨꯝ ꯀꯧꯒꯦ, ꯌꯥꯏꯀꯣ?" "ꯌꯥꯏꯗ, ꯌꯥꯏꯗ, ꯀꯧ꯫" "ꯑꯗꯨꯅꯦꯕ꯫ ꯑꯗꯨ ꯌꯥꯝꯕꯨꯡ, ꯅꯤꯡꯊꯤꯕꯤꯁꯦ ꯄꯨꯔꯒ ꯆꯠꯈ꯭ꯔꯣ꯫ ꯑꯩꯈꯣꯏꯗꯤ ꯊꯕꯛ ꯆꯠꯇꯧ ꯌꯥꯝ ꯋꯥꯠꯂꯤ꯫ ꯅꯤꯡꯊꯤꯕꯤ, ꯅꯪ ꯆꯠꯂꯣ꯫" ꯅꯤꯡꯊꯤꯕꯤ ꯃꯆꯤ ꯂꯦꯡꯗꯦ, ꯇꯨꯃꯤꯟꯅ ꯂꯩ꯫ ꯅꯤꯜꯂ ꯅꯣꯛꯐꯦꯠ ꯇꯧꯅ, "ꯐꯔꯦ, ꯑꯗꯨꯗꯤ ꯑꯩꯈꯣꯏꯁꯨ ꯆꯠꯅꯕ ꯇꯧꯔꯒꯦꯀꯣ꯫" ꯋꯥꯗꯨ ꯍꯥꯏꯗꯨꯅ ꯅꯤꯜꯂꯅ ꯅꯤꯡꯊꯤꯕꯤꯒꯤ ꯃꯈꯨꯠꯇꯨ ꯁꯠ ꯄꯥꯏꯗꯨꯅ ꯒꯥꯔꯤꯗ ꯀꯥꯈꯠꯍꯜꯂꯕ ꯃꯇꯨꯡ ꯃꯥꯁꯨ ꯀꯥꯈꯠꯇꯨꯅ ꯆꯠꯈ꯭ꯔꯦ꯫ ꯃꯈꯣꯏꯅ ꯆꯠꯈꯤꯕꯗꯨ ꯌꯦꯡꯂꯒ ꯀꯜꯄꯅꯥꯅ, "ꯈꯨꯁꯤ꯫" "ꯍꯥꯎ꯫" "ꯑꯩꯅ ꯄꯥꯝꯕ ꯅꯨꯄꯥꯗꯥꯗꯣ ꯇꯣ, ꯍꯧꯖꯤꯛꯀꯤꯗꯨꯅꯦ꯫" ꯈꯨꯁꯤ ꯃꯃꯤꯠꯇꯨ ꯈꯨꯖꯤꯟꯅ ꯀꯜꯄꯅꯥꯗ ꯌꯦꯡꯂꯒ, "ꯑꯦ, ꯅꯪꯗꯤ ꯖꯥꯠ ꯑꯃꯅꯤꯅ꯫ ꯅꯪ ꯂꯩꯍꯧꯔꯣ, ꯑꯩ ꯆꯦꯜꯂꯦꯀꯣ꯫" ꯑꯅꯤꯗꯨꯁꯨ ꯒꯥꯔꯤꯗꯨ ꯑꯁꯨꯝ ꯊꯧꯔꯤ, ꯋꯥꯍꯩ ꯑꯃꯠꯇꯗꯤ ꯍꯥꯏꯅꯗꯦ꯫ ꯅꯤꯡꯊꯤꯕꯤꯗꯤ ꯍꯥꯏꯔꯞ ꯁꯨꯛꯂꯗꯨꯅ ꯂꯩ꯫ ꯅꯤꯜꯂ ꯅꯤꯡꯊꯤꯕꯤꯗ ꯍꯥꯏꯐꯦꯠ ꯌꯦꯡꯂꯒ ꯃꯆꯤꯟꯗ ꯏꯁꯩ ꯉꯪꯂꯛꯏ꯫ "ꯁꯥꯎꯈꯤꯅꯨ, ꯅꯪꯕꯨ ꯀꯩꯗꯧꯕꯒꯦ? ꯑꯃꯨꯛꯇꯪꯗꯤ ꯅꯣꯛꯎ ꯅꯣꯛꯅꯤꯡꯗ꯭ꯔꯁꯨ꯫" ꯅꯤꯜꯂ ꯏꯁꯩ ꯃꯇꯦꯛ ꯑꯁꯤꯈꯛ ꯍꯟꯖꯤꯟ ꯍꯟꯖꯤꯟ ꯁꯛꯏ, ꯃꯈꯥꯗꯤ ꯁꯨꯡꯇꯥ ꯇꯥꯗꯦ꯫ ꯅꯤꯡꯊꯤꯕꯤ ꯅꯤꯜꯂꯗ ꯑꯣꯟꯁꯤꯟꯗꯨꯅ, "ꯀꯩꯅꯣ ꯌꯥꯝꯕꯣ, ꯏꯁꯩꯗꯣ ꯃꯈꯥ ꯇꯥꯕ ꯌꯥꯗ꯭ꯔꯕꯣ? ꯑꯗꯨ ꯃꯇꯦꯛꯇꯨꯈꯛ ꯁꯛꯏꯗꯨꯕꯣ?" "ꯐꯥꯗ꯭ꯔꯦꯗꯣꯏꯅꯦ꯫ ꯐꯥꯗ꯭ꯔꯗꯤ ꯑꯇꯣꯞꯄ ꯑꯐꯕ ꯑꯃ ꯁꯛꯑꯣ꯫" ꯅꯤꯜꯂ ꯅꯤꯡꯊꯤꯕꯤꯗ ꯍꯥꯏꯔꯞ ꯌꯦꯡꯂꯒ, "ꯀꯔꯤ ꯏꯁꯩ ꯁꯛꯑꯣ ꯍꯥꯏꯅꯣ?" ꯅꯤꯡꯊꯤꯕꯤ ꯅꯤꯜꯂꯗ ꯋꯥ ꯍꯥꯏꯒꯦ ꯍꯥꯏꯗꯨꯅ ꯈꯪꯂꯩ ꯂꯩꯁꯤꯜꯂꯛꯄꯗ ꯅꯤꯜꯂꯅ ꯃꯉꯣꯟꯗ ꯌꯦꯡꯗꯨꯅ ꯂꯩꯔꯝꯕꯗꯨꯗ ꯃꯤꯠꯀ ꯃꯤꯠꯀ ꯃꯤꯠꯆꯥꯟꯅꯩ꯫ ꯑꯃꯁꯨ ꯑꯃꯁꯨ ꯉꯥꯏꯍꯥꯛꯇꯨꯗ ꯂꯩꯊꯣꯛꯐꯝ ꯈꯪꯗ ꯇꯨꯃꯤꯟ ꯇꯨꯃꯤꯟ ꯃꯤꯠꯐꯝ ꯍꯣꯡꯗ ꯂꯩꯅꯔꯤ꯫ ꯃꯤꯠꯌꯦꯡ, ꯑꯩꯈꯣꯏ ꯃꯤꯑꯣꯏꯕꯒꯤ ꯋꯥꯈꯜꯒꯤ ꯃꯄꯥꯎ ꯄꯨꯔꯤꯕ ꯃꯤꯠꯌꯦꯡ꯫ ꯃꯤꯠꯌꯦꯡ ꯑꯃꯅ ꯆꯜꯂꯤꯕ ꯄꯥꯎꯈꯣꯡ ꯄꯨꯝꯅꯃꯛ ꯏꯍꯨꯜꯅꯤ ꯊꯃꯣꯏꯒꯤ꯫ ꯃꯤꯠꯌꯦꯡꯅ ꯇꯝꯖꯕ ꯀꯅꯥꯒꯨꯝꯕ ꯃꯤꯁꯛ ꯑꯃꯗ꯫ ꯑꯅꯤꯗꯨ ꯄꯥꯛ ꯍꯦꯛ ꯍꯟꯗꯣꯛꯄ ꯉꯝꯗ ꯂꯩꯅꯔꯤ꯫ ꯇꯟꯖꯥꯗꯨꯗ ꯅꯤꯡꯊꯤꯕꯤꯒꯤ ꯐꯣꯟꯒꯤ ꯔꯤꯡꯇꯣꯟꯗꯨꯅ ꯑꯅꯤꯃꯛꯇꯨ ꯂꯦꯝꯖꯗ꯭ꯔꯦ ꯍꯥꯏꯗꯨꯅ ꯊꯨꯒꯥꯏꯔꯛꯄꯒꯨꯝ ꯈꯤꯡꯂꯛꯄꯒ ꯑꯅꯤꯃꯛ ꯁꯠ ꯁꯠ ꯃꯤꯠꯌꯦꯡꯗꯨꯗꯒꯤ ꯅꯥꯊꯩꯅꯩ꯫ ꯅꯤꯡꯊꯤꯕꯤ ꯃꯥꯒꯤ ꯕꯦꯒꯇꯒꯤ ꯐꯣꯟꯗꯨ ꯂꯧꯊꯣꯛꯇꯨꯅ ꯀꯅꯥꯒꯤꯅꯣ ꯍꯥꯏꯗꯨꯅ ꯌꯦꯡꯉꯤ꯫ ꯃꯃꯥꯒꯤꯅꯤ꯫ ꯍꯜꯂꯣ, ꯕꯦꯝꯃ, ꯅꯪꯕꯨ ꯀꯩꯗꯧꯔꯤꯒꯦ? ꯊꯦꯡꯉꯤꯅꯦ꯫ ꯏꯃꯥ, ꯑꯩ ꯍꯜꯂꯛꯑꯅꯤꯌꯦ, ꯌꯧꯔꯛꯇꯣꯔꯦ꯫ ꯑꯣ, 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 ꯌꯧꯁꯤꯜꯂꯨ, ꯌꯧꯁꯤꯜꯂꯨ꯫ ꯃꯇꯝꯒ ꯐꯠꯇꯕꯒ ꯏꯃꯥꯁꯦ ꯄꯥꯈꯠꯇꯅ ꯍꯪꯂꯛꯏꯅꯦ꯫ ꯍꯣꯏ ꯏꯃꯥ, ꯊꯝꯃꯒꯦ꯫ ꯍꯣ, ꯍꯣ, ꯍꯣꯏ, ꯊꯝꯃꯣ, ꯊꯝꯃꯣ꯫ ꯅꯤꯡꯊꯤꯕꯤ ꯐꯣꯟꯗꯨ ꯄꯠ ꯀꯛꯂꯒ ꯑꯃꯨꯛ ꯃꯥꯒꯤ ꯕꯦꯒꯇ ꯍꯥꯞꯆꯤꯜꯂꯤ꯫ ꯅꯤꯜꯂ ꯅꯤꯡꯊꯤꯕꯤꯗ ꯍꯥꯏꯐꯦꯠ ꯌꯦꯡꯂꯒ, "ꯅꯪꯒꯤꯗꯣ ꯀꯩ ꯁꯕꯅꯤ ꯍꯥꯏꯕꯅꯣ? ꯍꯧꯖꯤꯛꯅ ꯁꯦꯃꯤꯁꯇꯔ ꯀꯌꯥ ꯀꯥꯔꯤꯕ?" "ꯐꯤꯐ ꯁꯦꯝꯅꯤ ꯌꯥꯝꯕꯣꯡ, ꯑꯥꯔꯠꯁꯇ ꯏꯀꯅꯣꯃꯤꯛꯁ ꯑꯣꯅꯔꯁ꯫" "ꯁꯦꯁ, ꯑꯗꯨꯗꯤ ꯅꯩꯗꯧꯔꯤꯅꯦ ꯀꯩꯅꯣ꯫" "ꯀꯩꯕꯨꯅꯣ ꯌꯥꯝꯕꯣꯡ?" "ꯀꯩꯁꯨ ꯅꯠꯇꯦ, ꯋꯥꯔꯤꯒꯤ ꯋꯥꯅꯤ꯫" ꯑꯅꯤꯗꯨ ꯑꯁꯨꯝ ꯒꯥꯔꯤꯗꯨ ꯊꯧꯔꯛꯄꯅ ꯂꯝꯕꯤꯒꯤ ꯃꯇꯥꯏꯗ ꯂꯩꯔꯝꯕ ꯀꯦꯐꯦ ꯑꯃꯒꯤ ꯃꯃꯥꯡꯗ ꯒꯥꯔꯤꯗꯨ ꯈꯥꯝꯂꯗꯨꯅ ꯊꯝꯂꯒ ꯀꯨꯝꯊꯔꯛꯂꯝꯃꯤ꯫ ꯅꯤꯡꯊꯤꯕꯤꯅ, "ꯀꯩꯒꯤꯅꯣ ꯌꯥꯝꯕꯣꯡ ꯁꯤꯗ ꯈꯥꯝꯃꯤꯁꯦ?" ꯅꯤꯜꯂ ꯅꯤꯡꯊꯤꯕꯤꯗ ꯍꯥꯏꯐꯦꯠ ꯌꯦꯡꯂꯒ, "ꯀꯦꯐꯦꯁꯦ ꯀꯩꯗꯧꯅꯒꯦ ꯈꯪꯗ꯭ꯔꯣ?" "ꯑꯗꯨꯕꯨꯗꯤ ꯈꯪꯉꯤ꯫" "ꯑꯗꯨꯗꯤ ꯍꯪꯂꯅꯨ, ꯂꯥꯛꯑꯣ ꯆꯪꯉꯁꯤ꯫" ꯑꯅꯤꯗꯨ ꯑꯃꯨꯛ ꯀꯦꯐꯦ ꯃꯅꯨꯡꯗ ꯆꯪꯂꯛꯇꯨꯅ ꯑꯍꯥꯡꯕ ꯃꯐꯝ ꯑꯃ ꯌꯦꯡꯂꯒ ꯐꯝꯃꯤꯟꯅꯩ꯫ ꯅꯤꯜꯂ ꯂꯩꯔꯤꯕ ꯃꯦꯅꯨꯗꯨ ꯂꯧꯈꯠꯂꯒ ꯅꯤꯡꯊꯤꯕꯤꯗ ꯈꯜꯂꯣ ꯍꯥꯏꯕꯒꯨꯝ ꯏꯟꯖꯜꯂꯛꯄꯗꯨꯗ ꯅꯤꯡꯊꯤꯕꯤꯁꯨ ꯃꯥꯅ ꯆꯥꯅꯤꯡꯕꯗꯨ ꯈꯜꯂꯒ ꯑꯣꯔꯗꯔ ꯇꯧꯈ꯭ꯔꯦ꯫ ꯅꯤꯜꯂꯗꯤ ꯅꯤꯡꯊꯤꯕꯤꯗ ꯍꯨꯔꯥꯟ ꯍꯨꯔꯥꯟ ꯌꯦꯡꯖꯔꯤ꯫ ꯑꯗꯨꯕꯨ ꯅꯤꯡꯊꯤꯕꯤꯗꯤ ꯑꯃꯨꯛꯇ ꯐꯥꯎ ꯍꯟꯅ ꯌꯦꯡꯈꯠꯂꯛꯇꯦ꯫ ꯅꯤꯜꯂ ꯌꯥꯝꯅ ꯂꯨꯊꯕ ꯈꯣꯟꯖꯦꯜꯗ ꯀꯧꯔꯛꯂꯝꯃꯤ, "ꯅꯤꯡꯊꯤꯕꯤ꯫" ꯅꯤꯡꯊꯤꯕꯤ ꯅꯤꯜꯂꯗ ꯌꯦꯡꯂꯛꯇꯨꯅ, "ꯀꯩ ꯍꯥꯏꯒꯦ ꯌꯥꯝꯕꯣ?" "ꯉꯁꯤꯒꯤ ꯀꯦꯐꯦꯁꯤꯒꯤ ꯑꯀꯣꯏꯕꯁꯦ ꯃꯨꯟꯅ ꯌꯦꯡꯉꯨ, ꯌꯥꯝꯅ ꯃꯨꯟꯅ꯫" "ꯀꯩꯒꯤꯅꯣ ꯌꯥꯝꯕꯣ?" "ꯃꯐꯝꯁꯤꯗ ꯊꯝꯂꯤꯕ ꯄꯣꯠ ꯆꯩ ꯄꯨꯝꯕ ꯅꯣꯡꯃꯗꯤ ꯁꯣꯏꯗꯅ ꯅꯨꯡꯁꯤꯔꯛꯀꯅꯤ꯫" ꯅꯤꯡꯊꯤꯕꯤ ꯉꯛꯅ, "ꯑꯗꯨ ꯀꯩꯒꯤꯅꯣꯕ?" "ꯑꯩꯁꯨ ꯍꯧꯖꯤꯛꯀꯤꯗꯤ ꯈꯪꯗꯦ, ꯑꯗꯨꯕꯨ ꯅꯣꯡꯃꯗꯤ ꯁꯣꯏꯗꯅ ꯈꯪꯂꯛꯀꯅꯤ꯫" ꯅꯤꯡꯊꯤꯕꯤ ꯃꯉꯛꯇꯣ ꯍꯥꯏꯐꯦꯠ ꯅꯣꯝꯂꯒ, "ꯑꯗꯨꯗꯤ ꯃꯐꯝꯁꯤꯗ ꯂꯩꯔꯤꯕ ꯆꯥꯕ ꯂꯥꯛꯄ ꯃꯈꯣꯏꯁꯨ ꯀꯦꯐꯦꯁꯦ ꯃꯨꯟꯅ ꯌꯦꯡꯂꯝꯒꯗ꯭ꯔꯥ ꯌꯥꯝꯕꯣ? ꯃꯈꯣꯏꯁꯤꯡꯁꯤꯒꯤ ꯃꯅꯨꯡꯗ ꯀꯦꯐꯦꯁꯤꯕꯨ ꯅꯨꯡꯁꯤꯔꯛꯄ ꯃꯤꯑꯣꯏꯁꯨ ꯌꯥꯎꯔꯝꯒꯗ꯭ꯔꯥ?" ꯅꯤꯜꯂ ꯅꯤꯡꯊꯤꯕꯤꯒꯤ ꯋꯥꯗꯨꯗ ꯅꯣꯛꯅꯤꯡꯂꯨꯔ ꯃꯥꯜꯂꯤ꯫ ꯇꯞꯅ ꯆꯤꯡꯕꯜꯗꯣ ꯍꯥꯏꯔꯞ ꯆꯤꯡꯂꯒ ꯅꯣꯛꯏ꯫ ꯑꯗꯨꯒ ꯅꯤꯡꯊꯤꯕꯤꯒꯤ ꯋꯥꯍꯪꯒꯤ ꯄꯥꯎꯈꯨꯝ ꯄꯤꯔꯛꯂꯝꯃꯤ꯫ "ꯌꯥꯎꯔꯝꯒꯅꯤ꯫ ꯃꯁꯤꯗ ꯅꯣꯡꯃꯗꯤ ꯁꯣꯏꯗꯅ ꯅꯪꯒ ꯑꯩꯒꯁꯨ ꯌꯥꯎꯔꯛꯀꯅꯤ꯫" ꯉꯥꯏꯍꯥꯛꯀꯤ ꯃꯇꯨꯡꯗ ꯆꯥꯅꯕꯁꯨ ꯄꯨꯔꯛꯇꯨꯅ ꯑꯅꯤꯗꯨ ꯄꯨꯟꯅ ꯆꯥꯃꯤꯟꯅꯩ꯫ ꯅꯤꯡꯊꯤꯕꯤꯗꯤ ꯀꯣꯂꯦꯖꯀ ꯍꯜꯂꯛꯄ ꯑꯣꯏꯕꯅ ꯌꯥꯝꯅ ꯍꯥꯎꯅ ꯆꯥꯔꯤ꯫ ꯅꯤꯜꯂꯗꯤ ꯅꯤꯡꯊꯤꯕꯤꯒꯤ ꯃꯇꯧꯗꯨ ꯅꯣꯛꯃꯤ ꯅꯣꯛꯃꯤ ꯇꯧꯗꯨꯅ ꯌꯦꯡꯖꯔꯤ꯫ ꯑꯁꯨꯝꯅ ꯆꯥꯕꯗꯨꯁꯨ ꯂꯣꯏꯔꯒ ꯕꯤꯜ ꯄꯤꯔꯝꯂꯒ ꯃꯈꯣꯏꯁꯨ ꯑꯃꯨꯛ ꯍꯜꯂꯛꯇꯨꯅ ꯅꯤꯡꯊꯤꯕꯤꯕꯨ ꯃꯌꯨꯝꯗ ꯊꯝꯕꯤꯔꯝꯂꯒ ꯅꯤꯜꯂ ꯃꯌꯨꯝꯗ ꯑꯃꯨꯛ ꯍꯜꯂꯛꯂꯝꯃꯤ꯫ ꯑꯔꯨꯟꯁꯨ ꯆꯥꯛꯈꯨꯝꯗ ꯆꯪꯂꯛꯇꯨꯅ ꯃꯆꯜꯅ ꯃꯔꯣꯏ ꯃꯜꯂꯤꯕꯗꯨ ꯃꯥꯁꯨ ꯐꯝꯗꯨꯅ ꯃꯟꯕ ꯌꯥꯎꯁꯤꯜꯂꯤ꯫ ꯑꯔꯨꯟ ꯃꯆꯜꯗ ꯑꯣꯟꯁꯤꯟꯗꯨꯅ, "ꯅꯪꯗꯤ ꯍꯧꯖꯤꯛ ꯀꯔꯤ ꯀꯔꯤ ꯅꯨꯡꯉꯥꯏꯇꯕ ꯂꯩꯕ? ꯍꯥꯏꯗꯤ ꯅꯁꯥ ꯉꯝꯗꯕ꯭ꯔꯥ? ꯅꯠꯇꯦ, ꯂꯥꯏꯔꯤꯛꯀꯤꯅꯦ ꯍꯪꯂꯤꯁꯦ꯫" "ꯀꯩꯁꯨ ꯊꯣꯏꯗꯣꯛꯄ ꯇꯧꯗꯦꯗ ꯇꯥꯃꯣ, ꯑꯗꯨꯝ ꯅꯨꯡꯉꯥꯏꯅ ꯆꯦꯜꯂꯤ꯫" "ꯑꯣꯀꯦ, ꯑꯗꯨꯕꯨ ꯑꯣꯏꯔꯗꯤ ꯌꯥꯏ꯫ ꯅꯪꯒꯤ ꯅꯨꯡꯉꯥꯏꯇꯕ ꯈꯔ ꯂꯩꯕꯗ ꯑꯗꯨꯝ ꯍꯥꯏꯔꯛꯎꯀꯣ꯫" "ꯍꯣꯏ ꯇꯥꯃꯣ꯫" ꯑꯔꯨꯟ ꯑꯃꯨꯛ ꯐꯨꯛ ꯍꯧꯒꯠꯇꯨꯅ, "ꯏꯃꯥ, ꯀꯩ ꯏꯟꯖꯥꯡꯅꯣ?" "ꯏꯔꯣꯜꯂꯦ, ꯑꯗꯨꯒ ꯕꯣꯔꯥ ꯑꯃ ꯍꯧꯒꯦ ꯇꯧꯕꯅꯦ꯫" "ꯑꯣ, ꯅꯥꯀꯨꯞꯄꯤꯁꯦ ꯆꯝꯐꯨꯠ ꯈꯔ ꯐꯨꯠꯄꯤꯒꯦꯔꯥ?" "ꯍꯣ ꯍꯣ ꯍꯣꯏ, ꯏꯃꯥ ꯐꯨꯠꯂꯒꯦ꯫ ꯅꯄꯥꯕꯨꯡꯒꯤ ꯆꯦꯛ ꯆꯠꯄꯗꯨꯁꯨ ꯍꯌꯦꯡ ꯅꯠꯇ꯭ꯔꯥ? ꯑꯗꯨꯅ ꯄꯨꯡ ꯀꯌꯥꯗ ꯆꯠꯀꯗꯧꯔꯤꯕ?" "ꯆꯠꯄꯁꯦ ꯏꯃꯥ, ꯌꯥꯝ ꯊꯦꯡꯕꯁꯨ ꯅꯨꯡꯉꯥꯏꯔꯣꯏ, ꯑꯗꯨꯅ ꯃꯑꯣꯡ ꯌꯦꯡꯂꯒꯦ꯫" "ꯍꯣ ꯍꯣ ꯍꯣꯏ, ꯅꯪꯉꯣꯟꯗ ꯀꯣꯝꯒꯗꯕ ꯑꯃ ꯍꯦꯛ ꯌꯦꯡꯉꯣ꯫" ꯅꯨꯃꯤꯗꯥꯡ ꯆꯥꯛ ꯏꯁꯤꯡ ꯇꯣꯛꯅꯔꯕ ꯃꯇꯨꯡꯗꯨ ꯅꯤꯜꯂ ꯃꯄꯥꯒ ꯄꯨꯟꯅ ꯋꯥꯔꯤ ꯋꯥꯇꯥꯏ ꯇꯧꯗꯨꯅ ꯌꯨꯝꯌꯥꯏ ꯀꯥꯗ ꯐꯝꯗꯨꯅ ꯂꯩꯔꯤ꯫ ꯔꯥꯖꯦꯟꯅ, "ꯏꯕꯨꯡꯉꯣ, ꯍꯟꯗꯛ PWDꯒꯤ SOꯒꯤ ꯈꯔ ꯀꯧꯔꯤ꯫ ꯃꯁꯤꯗ ꯅꯪꯁꯨ ꯌꯥꯎꯍꯧꯕꯗ ꯏꯆꯥꯅ ꯀꯔꯤ ꯈꯜꯂꯤꯕꯅꯣ?" "ꯕꯕꯥ, ꯑꯩ ꯃꯗꯨ ꯇꯜꯂꯤꯗ꯫ ꯈꯨꯟꯅꯥꯏꯁꯤꯗ ꯒꯣꯚꯔꯟꯃꯦꯟꯠ ꯖꯣꯕ ꯇꯧꯕꯁꯦ ꯑꯩ ꯀꯌꯥ ꯄꯥꯝꯗꯦ꯫ ꯑꯗꯨꯏ ꯁꯔꯨꯛ ꯑꯩꯈꯣꯏ ꯏꯁꯥꯅ ꯀꯔꯤ ꯇꯧꯕ ꯌꯥꯕ ꯍꯥꯏꯕꯗꯣ ꯈꯜꯂꯒ ꯑꯣꯟꯇꯔꯄ꯭ꯔꯦꯅ꯭ꯌꯣꯔꯒꯤ ꯋꯥꯈꯜꯂꯣꯟꯁꯦ ꯈꯜꯍꯟꯕ ꯄꯥꯝꯃꯤ ꯅꯆꯥꯗꯤ꯫" "ꯍꯣꯏ, ꯏꯆꯥꯅ ꯄꯥꯝꯕꯗꯣ ꯏꯄꯥ ꯊꯤꯡꯗꯦ꯫ ꯑꯗꯨꯕꯨ ꯋꯥꯈꯜꯗ ꯈꯜꯂꯒ ꯑꯗꯨꯃꯛ ꯂꯩꯕꯗꯤ ꯏꯄꯥ ꯄꯥꯝꯗꯦꯀꯣ꯫ ꯅꯪꯅ ꯇꯧꯅꯤꯡꯕꯗꯣ ꯑꯗꯨꯃꯛ ꯍꯥꯏꯌꯨ꯫ ꯏꯄꯥꯅ ꯁꯄꯣꯔꯠ ꯇꯧꯒꯅꯤ꯫ ꯃꯤꯌꯥꯝꯒꯤ ꯃꯤꯠꯌꯦꯡꯗ ꯏꯕꯥꯅꯤꯁꯦ ꯃꯄꯥ ꯃꯆꯥ ꯑꯃ ꯑꯣꯏꯅ ꯎꯔꯕꯁꯨ, ꯑꯩꯈꯣꯏ ꯅꯪꯒꯤ ꯑꯣꯏꯕ ꯃꯤꯠꯌꯦꯡꯗꯗꯤ ꯃꯔꯨꯞ ꯑꯃꯒꯤ ꯃꯤꯠꯌꯦꯡꯗ ꯌꯦꯡꯅꯁꯤ꯫" "ꯕꯕꯥꯅ ꯍꯥꯏꯕꯤꯔꯤꯕ ꯄꯨꯝꯕ ꯅꯆꯥ ꯚꯥꯞ ꯇꯥꯖꯩ꯫" "ꯐꯔꯦ, ꯅꯪꯅꯁꯨ ꯑꯗꯨꯝꯅ ꯈꯜꯂꯕꯅꯤꯅ ꯅꯪꯅ ꯀꯔꯤ ꯇꯧꯒꯦ ꯈꯟꯕ ꯍꯥꯏꯕꯗꯣ ꯈꯜꯂꯨ꯫ ꯑꯗꯨꯕꯨ ꯏꯄꯥꯒꯤ ꯋꯥꯈꯜꯗꯗꯤ ꯅꯪꯅ ꯑꯣꯟꯇꯔꯄ꯭ꯔꯦꯅꯔ ꯑꯃ ꯑꯣꯏꯕꯒꯤꯗꯤ ꯊꯣꯏꯅ ꯋꯥꯅꯤꯡꯉꯥꯏ ꯂꯩꯇꯦ ꯈꯜꯂꯤ꯫ ꯃꯇꯝ ꯑꯃꯗ ꯏꯄꯥꯅ ꯄꯨꯔꯤꯕ ꯊꯕꯛ ꯆꯦꯛꯀꯣꯟꯒꯤ ꯀꯔꯤꯒꯤ ꯐꯥꯝꯒꯤ ꯄꯨꯝꯕ ꯅꯪꯅ ꯇꯧꯍꯧꯒꯗꯧꯕꯅꯤ꯫ ꯑꯗꯨꯅ ꯃꯇꯝ ꯂꯩꯔꯤꯉꯩ ꯅꯍꯩ ꯃꯈꯥ ꯆꯠꯊꯒꯦ ꯈꯜꯂꯕꯁꯨ ꯀꯥꯏꯗꯦ꯫ ꯃꯔꯝꯗꯤ ꯍꯧꯖꯤꯛ ꯍꯧꯖꯤꯛ ꯏꯄꯥ ꯁꯨꯕ ꯅꯣꯝꯕ ꯉꯝꯂꯤꯗꯅ꯫ ꯐꯔꯦ ꯐꯔꯦ, ꯅꯪꯁꯨ ꯄꯣꯊꯥꯖꯔꯨꯔꯣ꯫" ꯅꯤꯜꯂꯁꯨ ꯐꯝꯂꯝꯕꯗꯒꯤ ꯐꯨꯛ ꯍꯧꯒꯠꯇꯨꯅ ꯃꯥꯒꯤ ꯀꯥꯗ ꯆꯪꯂꯛꯂꯝꯃꯤ꯫ ꯅꯤꯜꯂ ꯃꯥꯒꯤ ꯀꯥ ꯍꯦꯛ ꯌꯧꯕꯒ ꯃꯥꯒꯤ ꯐꯣꯟꯗꯨ ꯌꯦꯡꯉꯤ꯫ ꯉꯁꯤꯗꯤ ꯅꯤꯡꯊꯤꯕꯤ ꯀꯣꯜ ꯇꯧꯔꯛꯑꯝꯗ꯭ꯔꯤ꯫ ꯅꯤꯜꯂ ꯃꯥꯅ ꯑꯣꯏꯅ ꯀꯣꯜꯗꯨ ꯅꯤꯡꯊꯤꯕꯤꯗ ꯐꯠ ꯇꯧꯁꯤꯜꯂꯤ꯫ ꯀꯣꯜ ꯋꯦꯇꯤꯡ ꯍꯥꯏꯔꯛꯄꯗꯨꯗ ꯀꯣꯜꯗꯨ ꯑꯃꯨꯛ ꯐꯠ ꯀꯛꯇꯨꯅ ꯅꯤꯡꯊꯤꯕꯤꯅ ꯇꯧꯔꯛꯄ ꯉꯥꯏꯗꯨꯅ ꯂꯩ꯫ ꯏꯀꯨꯏ ꯀꯨꯏꯗꯅ ꯅꯤꯡꯊꯤꯕꯤꯅ ꯀꯣꯜꯗꯨ ꯁꯠ ꯇꯧꯔꯛꯄꯗꯨꯗ ꯅꯤꯜꯂ ꯐꯠ ꯑꯣꯛꯇꯨꯅ, "ꯀꯅꯥꯒꯅꯣ ꯑꯉꯥꯡꯁꯦ? ꯂꯩꯁꯥꯕꯤ ꯐꯥꯔꯕ ꯃꯥꯜꯂꯤꯗ꯫ ꯅꯍꯥꯟꯒꯤ ꯏꯃꯥꯟꯅꯕꯤꯁꯤꯡꯗꯣ ꯑꯗꯨꯒꯅꯦ ꯌꯥꯝꯕꯣ꯫ ꯑꯣ, ꯀꯩ ꯏꯟꯖꯥꯡ ꯆꯥꯔꯕ ꯅꯪꯗꯤ?" "ꯏꯔꯣꯝꯕ ꯑꯃꯒ ꯕꯣꯔꯥꯒ ꯆꯝꯐꯨꯠ ꯑꯃꯒ ꯆꯥꯔꯦ꯫" "ꯑꯣ, ꯑꯣ, ꯂꯥꯏꯔꯤꯛꯇꯤ ꯄꯥꯗ꯭ꯔꯕ ꯅꯪꯕꯣ?" "ꯄꯥꯔꯝꯕꯅꯦ꯫ ꯑꯗꯩ ꯀꯣꯜꯗꯨ ꯂꯥꯛꯄꯗꯒꯤ ꯋꯥꯔꯤꯗ ꯑꯣꯟꯊꯈ꯭ꯔꯕ꯫" "ꯑꯣꯀꯦ, ꯑꯣꯀꯦ꯫ ꯑꯗꯣ ꯂꯥꯏꯔꯤꯛ ꯄꯥꯔꯤꯉꯩꯗꯗꯤ ꯌꯥꯔꯤꯈꯩ ꯑꯩ ꯏꯁꯥꯗꯒꯤ ꯃꯣꯕꯥꯏꯜꯁꯦ ꯂꯥꯞꯅ ꯊꯝꯒꯗꯧꯅꯤ꯫ ꯂꯥꯞꯅ ꯊꯝꯕ ꯅꯠꯇ꯭ꯔꯁꯨ ꯁꯥꯏꯂꯦꯟ ꯊꯝꯒꯗꯧꯅꯤ꯫ ꯑꯗꯨꯗ ꯅꯤꯡꯊꯤꯕꯤ, ꯁ꯭ꯇꯗꯤꯗ ꯀꯣꯟꯁꯦꯟꯇ꯭ꯔꯦꯠ ꯇꯧꯔꯒ ꯄꯥꯒꯗꯧꯕ꯫ ꯑꯩꯅ ꯐꯅ ꯀꯟꯅ ꯀꯣꯟꯁꯦꯟꯇ꯭ꯔꯦꯠ ꯇꯧꯔꯁꯨ, ꯑꯩꯒꯤ ꯃꯣꯕꯥꯏꯜꯒꯤ ꯔꯤꯡ ꯈꯤꯡꯂꯛꯄꯗ ꯅꯪ ꯀꯅꯥꯅꯣ ꯀꯥꯏꯅ ꯁꯣꯏꯗꯅ ꯌꯦꯡꯂꯛꯀꯅꯤ꯫ ꯚꯥꯞ ꯇꯥꯕ꯭ꯔꯥ, ꯅꯤꯡꯊꯤꯕꯤ? ꯍꯣꯏ, ꯌꯥꯝꯕꯨꯡ꯫ ꯃꯣꯕꯥꯏꯜ ꯍꯥꯏꯕꯁꯦ ꯌꯥꯝꯅ ꯃꯔꯨ ꯑꯣꯏꯕ ꯑꯩꯈꯣꯏꯒꯤ ꯃꯔꯨꯞꯅꯤ꯫ ꯉꯁꯤꯒꯤ 21st ꯁꯦꯟꯆꯨꯔꯤꯁꯤꯗ ꯃꯩꯇꯩ ꯏꯄꯥ ꯏꯄꯨꯒꯤ ꯄꯥꯎꯔꯧꯗ ꯍꯥꯏꯅꯕ "ꯁꯪꯒꯅ ꯃꯤ ꯃꯥꯡꯉꯤ, ꯌꯨꯄꯤꯅ ꯎꯒ ꯇꯤꯟꯅꯔꯒ ꯇꯧꯏ" ꯍꯥꯏꯕꯗꯣ ꯑꯆꯨꯝꯕꯅꯤ꯫ ꯑꯗꯨꯅ ꯃꯇꯥꯡꯁꯤꯗꯗꯤ ꯐꯠꯇꯕꯁꯦ ꯅꯪꯅ ꯑꯣꯏꯒꯗꯧꯕ꯫ ꯐꯣꯟ ꯍꯥꯏꯕꯁꯦ ꯑꯐꯕ ꯌꯥꯝꯅ ꯌꯨꯁꯐꯨꯜ ꯑꯣꯏꯕ ꯄꯣꯠꯂꯝ ꯑꯃꯅꯤ꯫ ꯑꯗꯨꯒ ꯉꯁꯤꯒꯤ ꯃꯃꯥ ꯃꯄꯥ, ꯈꯨꯟꯅꯥꯏꯁꯤꯒꯤ ꯃꯤꯑꯣꯏꯁꯤꯡꯁꯤꯅ ꯉꯥꯡꯉꯤ, ꯐꯣꯟ ꯊꯣꯛꯂꯛꯄꯅ ꯑꯉꯥꯡ ꯃꯥꯡꯂꯦꯅ꯫ ꯑꯗꯨꯒꯨꯝꯕ ꯃꯆꯥ ꯃꯌꯥꯝꯗꯨꯒ ꯂꯣꯏꯅꯔꯨꯕꯅ ꯑꯁꯨꯛ ꯐꯈ꯭ꯔꯕ, ꯀꯥꯟꯅꯈ꯭ꯔꯕ ꯃꯣꯕꯥꯏꯜꯁꯦ ꯐꯠꯇꯕ ꯋꯦꯗ ꯆꯤꯡꯍꯜꯂꯤ꯫ ꯑꯗꯨꯅ ꯅꯪ ꯑꯩꯗꯤ ꯑꯁꯨꯛ ꯀꯥꯟꯅꯕ ꯄꯣꯠꯁꯛꯁꯦ ꯐꯠꯇꯕ ꯑꯣꯏꯅ ꯎꯍꯟꯕꯗ ꯌꯥꯎꯒꯨꯝꯁꯤ꯫ ꯍꯣꯏ ꯌꯥꯝꯕꯨꯡ, ꯑꯩ ꯉꯝꯕ꯭ꯔꯥ ꯌꯦꯡꯒꯦ꯫ ꯅꯤꯜꯅ ꯅꯣꯛꯃꯤ ꯅꯣꯛꯃꯤ ꯇꯧꯗꯨꯅ, "ꯉꯝꯕ꯭ꯔꯥ ꯌꯦꯡꯒꯦ ꯍꯥꯏꯕ ꯋꯥꯁꯦ ꯁꯦꯜꯐ ꯀꯟꯐꯤꯗꯦꯟꯁ ꯂꯩꯇꯕ ꯃꯤꯅ ꯉꯥꯡꯒꯗꯕ ꯋꯥꯅꯤ꯫ ꯑꯗꯨꯅ ꯑꯩꯅ ꯍꯪꯅꯤꯡꯂꯤꯁꯦ, ꯅꯪꯁꯦ ꯅꯁꯥꯅ ꯅꯁꯥꯕꯨ ꯊꯥꯖꯕ ꯉꯝꯗꯕ ꯃꯤꯔꯥ?" ꯅꯤꯡꯊꯤꯕꯤ ꯈꯨꯝꯗꯦ꯫ ꯅꯤꯜꯅ ꯑꯃꯨꯛꯀ ꯍꯪꯂꯛꯏ, "ꯈꯨꯝꯃꯨꯅꯦ, ꯈꯨꯝꯃꯨꯅꯦ, ꯅꯪꯁꯦ ꯅꯁꯥꯒꯤ ꯁꯦꯜꯐ ꯀꯟꯐꯤꯗꯦꯟꯁ ꯂꯩꯇꯕ ꯃꯤꯔꯥꯕ? ꯍꯥꯏꯗꯤ ꯃꯤꯅ ꯑꯗꯨ ꯇꯧ, ꯑꯗꯥ ꯇꯧ ꯍꯥꯏꯔꯒ ꯇꯧꯕ ꯃꯤꯗꯣ?" "ꯅꯠꯇꯦ ꯌꯥꯝꯕꯨꯡ, ꯑꯩ ꯏꯁꯥꯅ ꯏꯁꯥꯒꯤ ꯁꯦꯜꯐ ꯀꯟꯐꯤꯗꯦꯟꯁ ꯆꯞ ꯆꯥꯅ ꯂꯩꯖꯩ꯫" "ꯑꯗꯨꯅꯦ, ꯑꯗꯨꯅ ꯅꯪꯁꯦ ꯁꯦꯜꯐ ꯀꯟꯐꯤꯗꯦꯟꯁ ꯍꯥꯏꯕ ꯋꯥꯍꯩꯁꯤꯅ ꯄꯔꯐꯦꯛ ꯍꯥꯏꯕꯁꯤꯒꯤ ꯃꯅꯥꯛꯇ ꯄꯨꯔꯛꯄ ꯍꯧꯔꯕꯅꯤ꯫ ꯅꯪꯅ ꯅꯁꯥꯒꯤ ꯊꯧꯅꯥ ꯍꯟꯒꯦ ꯈꯟꯕ ꯃꯤꯀꯨꯞꯇ ꯍꯦꯂꯦꯟ ꯀꯦꯂꯔ ꯅꯤꯡꯁꯤꯡꯉꯨ꯫ ꯃꯍꯥꯛꯀꯤ ꯄꯨꯟꯁꯤ ꯋꯥꯔꯤꯅ ꯅꯪꯉꯣꯟꯗ ꯊꯧꯅꯥ ꯍꯥꯞꯇ꯭ꯔꯕꯗꯤ ꯅꯪ ꯈꯨꯟꯅꯥꯏꯁꯤꯗ ꯍꯤꯡꯕꯒꯤ ꯀꯥꯟꯅꯗꯕ ꯃꯤꯁꯛ ꯑꯃꯅꯤ꯫ ꯑꯣꯀꯦ, ꯊꯦꯡꯉꯤ꯫ ꯅꯪꯁꯨ ꯄꯣꯊꯥꯔꯣ꯫ Good night." ꯅꯤꯡꯊꯤꯕꯤꯅ ꯈꯨꯝꯕ ꯅꯪꯗ ꯉꯁꯤꯁꯨ ꯀꯣꯜꯗꯨ ꯐꯠ ꯀꯛꯈ꯭ꯔꯦ꯫ ꯅꯤꯡꯊꯤꯕꯤ ꯃꯆꯤꯟꯗ ꯇꯞꯅ ꯁꯣꯟꯖꯩ꯫ "ꯀꯩꯒꯤꯅꯣ ꯑꯩꯅ ꯌꯥꯝꯕꯨꯡꯅ ꯍꯥꯏꯕꯗ ꯏꯅꯤꯡꯕ ꯄꯣꯛꯂꯤꯕ? ꯃꯥꯒꯤ ꯋꯥꯍꯩ ꯑꯃꯗ ꯍꯤꯛꯇꯣꯛꯅꯤꯡꯗ꯭ꯔꯤꯁꯤꯅ ꯀꯔꯤꯒꯤ? ꯃꯥꯒꯤ ꯋꯥꯍꯟꯊꯣꯛ ꯈꯪꯗꯕ ꯋꯥꯍꯩꯒꯤ ꯊꯧꯔꯤꯅ ꯑꯩꯕꯨ ꯃꯥꯒꯤ ꯃꯅꯥꯛꯇ ꯆꯤꯡꯁꯤꯜꯂꯤꯕ꯭ꯔꯥ? ꯌꯥꯝꯕꯨꯡ, ꯅꯪꯁꯦ ꯑꯩꯒꯤ ꯀꯅꯥꯅꯣ?" ꯏꯁꯥ ꯈꯪꯗ ꯇꯝꯂꯛꯄ, ꯆꯤꯟꯕꯥꯜꯗ ꯑꯃꯛꯄ ꯌꯥꯎꯗꯕ ꯃꯣꯃꯣꯟ ꯃꯤꯅꯣꯛꯇꯤ ꯀꯔꯤ ꯃꯤꯡꯊꯣꯜ ꯄꯤꯒꯅꯤ? ꯅꯨꯡꯁꯤ ꯃꯤꯅꯣꯛ ꯀꯧꯒꯗ꯭ꯔꯥ, ꯑꯄꯥꯝ ꯃꯤꯅꯣꯛꯅꯤ ꯍꯥꯏꯒꯗ꯭ꯔꯥ, ꯊꯧꯅꯥ ꯍꯥꯞꯄꯅꯤ ꯂꯧꯁꯤꯔꯥ, ꯋꯥꯍꯩꯒꯤ ꯀꯜꯂꯕ ꯃꯍꯨꯅ꯫ ꯅꯣꯡꯃ ꯅꯤꯅꯤꯒꯤ ꯃꯇꯨꯡꯗꯗꯤ ꯁ꯭ꯌꯥꯝꯁꯨ ꯃꯁꯥꯗꯨ ꯀꯟꯈꯠꯂꯗꯨꯅ ꯃꯍꯧꯁꯥꯒꯨꯝ ꯍꯧꯒꯠ ꯀꯥꯡꯈꯠꯄ ꯆꯠꯄ ꯅꯤꯡꯊꯤꯅ ꯉꯝꯂꯦ꯫ ꯅꯨꯃꯤꯠꯇꯨꯁꯨ ꯁ꯭ꯌꯥꯝꯅ ꯌꯥꯝꯃꯟꯗꯗꯨꯅ ꯅꯤꯜꯂꯕꯨ ꯀꯧꯗꯨꯅ ꯃꯈꯣꯏꯗ ꯆꯥꯛ ꯆꯥꯁꯤ ꯍꯥꯏꯗꯨꯅ ꯀꯧꯔꯝꯃꯤ꯫ ꯅꯤꯜꯂꯁꯨ ꯃꯁꯥꯗꯨ ꯍꯔꯥꯎ ꯍꯔꯥꯎ ꯂꯥꯛꯇꯨꯅ ꯑꯔꯨꯟꯒꯤ ꯀꯥꯗ ꯄ꯭ꯔꯞ ꯄ꯭ꯔꯞ ꯆꯪꯂꯛꯏ꯫ ꯑꯔꯨꯟ ꯃꯥꯒꯤ ꯀꯥꯒꯤ ꯇꯦꯕꯜ ꯃꯊꯛꯇ ꯂꯩꯔꯤꯕ ꯂꯥꯏꯔꯤꯛꯁꯤꯡꯗꯨ ꯑꯁꯨꯝ ꯂꯣꯏꯁꯤꯟꯗꯨꯅ ꯂꯩꯕꯗꯨꯒꯤ ꯃꯅꯥꯛꯇ ꯅꯤꯜꯂ ꯆꯪꯁꯤꯟꯗꯨꯅ ꯒꯤꯠ ꯐꯝꯊꯩ꯫ ꯑꯔꯨꯟ ꯅꯤꯜꯂꯗ ꯍꯥꯏꯐꯦꯠ ꯌꯦꯡꯂꯛꯑꯒ, "ꯀꯩꯅꯣ, ꯌꯥꯝ ꯉꯟꯗ꯭ꯔꯣ?" "ꯉꯟꯗꯦꯗ, ꯏꯃꯥꯒ ꯕꯕꯥꯒꯁꯨ ꯆꯦꯛꯀꯣꯟ ꯆꯠꯈꯤ꯫ ꯑꯗ ꯂꯦꯕꯔꯁ ꯀꯩꯒꯤꯒ ꯆꯥꯛ ꯆꯥꯅꯤ ꯍꯥꯏꯔꯛꯄ꯫ ꯑꯗ ꯏꯊꯟ ꯂꯩꯕ ꯇꯟꯗꯅ ꯂꯥꯛꯄꯅꯤ꯫" "ꯐꯝꯃꯣ, ꯐꯝꯃꯣ, ꯑꯗꯨꯗꯤ ꯑꯩ ꯂꯥꯏꯔꯤꯛꯁꯤꯡꯁꯦ ꯑꯝꯇ ꯂꯣꯏꯁꯤꯟꯒꯦ꯫" ꯅꯤꯜꯂ ꯐꯝꯂꯝꯕꯗꯨ ꯁꯠ ꯍꯧꯒꯠꯇꯨꯅ ꯑꯔꯨꯟꯅ ꯂꯣꯏꯁꯤꯟꯕ ꯂꯥꯏꯔꯤꯛꯇꯨ ꯑꯁꯨꯝ ꯌꯦꯡꯉꯤ꯫ ꯑꯁꯨꯝ ꯂꯥꯏꯔꯤꯛꯇꯨ ꯑꯣꯠꯇꯨꯅ ꯌꯦꯡꯂꯒ ꯑꯃꯈꯛ ꯈꯜꯂꯒ ꯑꯔꯨꯟꯗ ꯑꯣꯟꯁꯤꯟꯗꯨꯅ, "ꯚꯥꯏ, ꯅꯪ ꯁꯤꯁꯦ ꯄꯥꯔꯕ?" ꯑꯔꯨꯟ ꯅꯤꯜꯂꯗ ꯍꯥꯏꯐꯦꯠ ꯌꯦꯡꯂꯛꯂꯒ, "ꯀꯔꯝꯕ ꯅꯣꯕꯦꯜꯅꯣ ꯑꯗꯨꯕꯣ?" "Care love happen twice, Ravinder ꯁꯤꯡꯒꯤꯗꯣ꯫ ꯃꯇꯦꯛ ꯑꯃ ꯄꯥꯔꯦ, ꯂꯣꯏꯐꯥꯠꯇ꯭ꯔꯦ꯫ ꯀꯩꯗꯧꯔꯦ?" ꯅꯤꯜꯂ ꯅꯣꯛꯐꯦꯠ ꯇꯧꯗꯨꯅ, "ꯅꯪꯅ ꯄꯥꯕꯗ ꯌꯥꯝꯅ ꯆꯠꯅꯒꯗꯕ ꯅꯣꯕꯦꯜꯅꯤ ꯍꯥꯏꯕ꯫ ꯍꯥꯏꯗꯤ, ꯅꯪꯁꯨ ꯅꯨꯄꯤ ꯑꯃꯕꯨ ꯑꯣꯏꯔꯗꯤ ꯌꯥꯑꯣꯡ ꯏꯜꯂꯒꯦ ꯍꯥꯏꯗꯅ꯫" ꯑꯔꯨꯟ ꯂꯥꯏꯔꯤꯛ ꯑꯃ ꯄꯥꯏꯈꯠꯂꯒ ꯅꯤꯜꯂꯒꯤ ꯃꯀꯣꯛꯇ ꯐꯠ ꯊꯣꯝꯂꯒ, "ꯃꯤꯅꯥꯏ ꯍꯥꯏꯁꯦ ꯑꯗꯅꯦ꯫ ꯅꯥꯞ ꯆꯥꯗꯕ ꯏꯃꯥ ꯑꯣꯏꯅ ꯇꯥꯔꯒ ꯑꯩꯕꯨ, ꯏꯕꯣ ꯅꯪ ꯑꯃꯅꯦ꯫" ꯅꯤꯜꯂ ꯃꯀꯣꯛꯇꯣ ꯍꯥꯏꯔꯞ ꯄꯥꯏꯔꯒ, "ꯑꯆꯨꯝꯕ ꯍꯥꯏꯔꯗꯤ ꯁꯥꯎꯔꯤꯁꯤꯗꯤ꯫" "ꯁꯥꯎꯕ ꯅꯠꯇꯦ꯫ ꯂꯝꯕꯤꯗ ꯀꯩꯗ ꯄꯪꯉꯥꯡ ꯉꯥꯡꯅꯕꯅ ꯉꯥꯡꯅꯕꯅꯤ꯫ ꯌꯨꯝꯗꯗꯤ ꯏꯃꯥ ꯇꯥꯔꯒꯅꯦ, ꯅꯪ ꯏꯃꯥꯒꯤ ꯃꯑꯣꯡ ꯈꯪꯉꯤ ꯅꯠꯇ꯭ꯔꯣ? ꯅꯣꯡ ꯈꯣꯡꯗ꯭ꯔꯤꯐꯥꯎ ꯉꯥꯡꯗꯣꯏꯅꯤ꯫" "ꯐꯔꯦ ꯀꯩꯅꯣ, ꯑꯗꯨꯗꯤ ꯏꯃꯥꯗꯕꯨ ꯍꯥꯏꯔꯨꯒꯦꯅꯦ꯫"